ꯃꯥꯏꯆꯧ ꯏꯟꯇꯔꯄ꯭ꯔꯥꯏꯖꯦꯁ ꯍꯥꯏꯔꯒ ꯀꯣꯜꯀꯇꯥꯗ ꯑꯩꯈꯣꯏꯒꯤ ꯃꯩꯇꯩꯒꯤ ꯀꯪꯂꯩꯄꯥꯛꯀꯤ ꯑꯣꯏꯕ ꯆꯤꯟꯖꯥꯛ ꯃꯌꯥꯝ ꯆꯥꯅꯕꯁꯦ ꯃꯌꯥꯝ ꯐꯪꯉꯦꯅ ꯄꯥꯎ ꯍꯥꯏꯕꯤꯔꯛꯑꯦ꯫ ꯑꯗꯣ ꯆꯥꯖꯔꯛꯑꯒꯦ ꯁꯤ ꯃꯐꯝꯁꯤꯗꯁꯨ꯫ ꯁꯤ ꯌꯥꯝ ꯐꯖꯩ꯫ ꯃꯣꯏ ꯁ꯭ꯋꯥꯏꯗꯅꯦꯗꯤ ꯍꯥꯏ, ꯑꯗꯨ ꯌꯦꯡꯖꯔꯒꯦ ꯑꯩꯈꯣꯏ ꯍꯧꯖꯤꯛ꯫ ꯑꯩꯈꯣꯏ ꯃꯩꯇꯩꯒꯤ, ꯑꯩꯈꯣꯏ ꯀꯪꯂꯩꯄꯥꯛꯀꯤ ꯃꯌꯥꯝ ꯂꯩꯔꯦ꯫ ꯁꯧꯒ꯭ꯔꯤ, ꯌꯦꯟꯗꯦꯝ, ꯑꯗꯨꯒ ꯑꯇꯣꯞꯄ ꯇꯨꯅꯤꯡꯀꯣꯛꯀꯁꯨ꯫ ꯊꯥꯡꯖꯤꯡ ꯑꯃ ꯐꯖꯅ ꯑꯩꯈꯣꯏ ꯍꯧꯖꯤꯛ ꯃꯔꯨꯞ ꯑꯃꯅ ꯌꯨꯇ꯭ꯌꯨꯕꯇ ꯃꯦꯅꯦꯀꯥ CH ꯍꯥꯏꯌꯦ, ꯆꯣꯡꯊꯥꯝ ꯑꯣꯏꯔꯝꯒꯗꯕ ꯃꯥꯜꯂꯦ꯫ ꯑꯗꯣ ꯃꯔꯨꯞꯇꯨꯅ ꯌꯥꯝ ꯍꯔꯥꯎꯖꯩ꯫ ꯃꯔꯨꯞꯇꯨꯅ ꯑꯩꯈꯣꯏꯗ ꯃꯥꯏꯆꯧ ꯏꯟꯇꯔꯄ꯭ꯔꯥꯏꯖꯦꯁ ꯍꯥꯏꯔꯒ ꯀꯣꯜꯀꯇꯥꯗ ꯑꯩꯈꯣꯏꯒꯤ ꯃꯩꯇꯩꯒꯤ ꯀꯪꯂꯩꯄꯥꯛꯀꯤ ꯑꯣꯏꯕ ꯆꯤꯟꯖꯥꯛ ꯃꯌꯥꯝ ꯆꯥꯅꯕꯁꯦ ꯃꯌꯥꯝ ꯐꯪꯉꯦꯅ ꯄꯥꯎ ꯍꯥꯏꯕꯤꯔꯛꯑꯦ꯫ ꯑꯗꯣ ꯑꯩ ꯅꯍꯥꯟꯗꯒꯤ ꯃꯌꯥꯝ ꯆꯥꯅꯤꯡꯗꯅ ꯂꯩꯕꯅꯦ꯫ ꯑꯗꯣ ꯀꯩ ꯀꯩ ꯄꯥꯎ ꯐꯥꯎꯅꯔꯦ ꯑꯩꯈꯣꯏꯒꯤ ꯀꯩꯅꯣ ꯃꯐꯝꯗꯨꯒꯁꯨ꯫ ꯑꯗꯨꯅ ꯍꯧꯖꯤꯛꯁꯤ ꯄꯣꯠ ꯂꯩꯕ ꯆꯠꯆꯩꯅꯦ ꯑꯩꯈꯣꯏ ꯗꯗꯥ ꯑꯩꯈꯣꯏꯕꯥꯅꯤ꯫ ꯑꯗꯣ ꯀꯩꯀꯩ ꯌꯥꯎꯕꯒꯦ ꯑꯗꯣ ꯃꯌꯥꯝ ꯌꯦꯡꯃꯤꯟꯅꯔꯁꯤ꯫ ꯑꯗꯨꯒ ꯌꯨꯝꯒꯤꯗꯣ ꯆꯥꯖꯔꯛꯑꯒꯦꯀꯣ ꯃꯌꯥꯝ, ꯆꯥꯕ ꯐꯪꯉꯛꯇꯕ ꯃꯌꯥꯝꯗꯣ꯫ ꯍꯧꯖꯤꯛꯁꯦ ꯑꯩꯈꯣꯏ ꯁꯤꯇꯤ ꯁꯦꯟꯇꯔ 1 ꯑꯗꯩ ꯃꯌꯥꯗꯣ ꯌꯧꯁꯜꯂꯦ꯫ ꯑꯁꯣꯝꯗ ꯂꯩꯍꯧꯔꯦ꯫ ꯑꯗꯨꯒ ꯁꯣꯝꯗ ꯂꯦꯐꯇ ꯊꯦꯛꯑꯒ ꯂꯥꯛꯑꯦ꯫ ꯁꯤꯗ ꯔꯦꯁꯇꯨꯔꯦꯟ 6 ꯕꯥꯂꯤꯒꯟꯁ꯫ ꯁꯤ ꯔꯦꯁꯇꯨꯔꯦꯟꯁꯦ ꯌꯥꯝ ꯍꯥꯎꯕꯅꯦ ꯑꯗꯨꯝ, 6 ꯕꯥꯂꯤꯒꯟꯁ ꯔꯦꯁꯇꯨꯔꯦꯟꯁꯦ꯫ ꯉꯁꯤ ꯁꯟꯗꯦꯁꯨ ꯑꯣꯏꯕꯅꯤꯅ ꯂꯝꯕꯤꯁꯤ ꯃꯤ ꯌꯥꯝ ꯀꯟꯅ ꯆꯤꯟꯕꯗꯤ ꯑꯣꯏꯗꯦ꯫ ꯍꯥꯟꯅꯁꯨ ꯅ꯭ꯌꯨ ꯇꯥꯎꯟꯁꯦ ꯈꯤꯇꯪꯗꯤ ꯍꯟꯊꯕꯅꯦ ꯑꯇꯣꯞꯄ ꯖꯒꯥꯒ ꯇꯧꯕ ꯂꯩꯕꯗ꯫ ꯁꯤꯗ ꯕꯁ ꯁ꯭ꯇꯦꯟ ꯂꯩꯍꯧꯔꯦ꯫ ꯁꯤ ꯃꯣꯏ ꯅꯧꯅ ꯀꯟꯁꯇ꯭ꯔꯛ ꯇꯧꯔꯤꯁꯤ ꯀꯔꯤꯅꯣ? Metro station. Metro station. ꯁꯤꯅ ꯕꯤꯁ꯭ꯋꯥ ꯕꯪꯒ꯭ꯂꯥꯒꯤ ꯒꯦꯠꯇꯨ ꯂꯩꯖꯔꯦ꯫ ꯑꯗꯨꯒ ꯃꯊꯛꯇ ꯎꯔꯤꯕꯁꯦ ꯑꯀꯣꯏꯕ ꯑꯃ, ꯁꯤꯁꯤꯅ ꯔꯦꯁꯇꯨꯔꯦꯟ ꯂꯩꯕꯅꯤ ꯃꯊꯛꯇ꯫ ꯑꯩꯈꯣꯏ ꯑꯝꯇꯪꯗꯤ ꯀꯥꯔꯒ ꯆꯥꯔꯨꯗ꯭ꯔꯤ ꯃꯐꯝꯁꯤꯗ꯫ ꯃꯊꯪ ꯈꯨꯗꯣꯡ ꯆꯥꯕꯗ ꯆꯥꯖꯔꯛꯑꯒꯦ ꯁꯤ ꯃꯐꯝꯁꯤꯗꯁꯨ꯫ ꯁꯤ ꯌꯥꯝ ꯐꯖꯩ꯫ ꯃꯣꯏ ꯑꯀꯣꯏꯕꯗ ꯁꯣꯝꯗ ꯁ꯭ꯇꯦꯌꯔꯀꯦꯁꯁꯨ ꯂꯩꯔꯦ, ꯑꯗꯨꯒ ꯂꯤꯐꯁꯨ ꯂꯩꯔꯦ ꯑꯁꯣꯝ ꯅꯥꯀꯟꯗ꯫ ꯅꯥꯀꯟ ꯑꯣꯏ ꯑꯁꯦ ꯕꯤꯜꯗꯤꯡ ꯉꯥꯛꯇꯅꯦ꯫ ꯁꯤ ꯅ꯭ꯌꯨ ꯇꯥꯎꯟꯁꯤꯗꯤ ꯀꯣꯟꯅ ꯑꯅꯧꯕ ꯁꯦꯝꯕ ꯇꯥꯎꯟꯅꯤꯅ ꯕꯤꯜꯗꯤꯡꯁꯤꯡꯁꯤ ꯑꯌꯥꯝꯕ ꯑꯍꯟꯕ ꯉꯥꯛꯇ ꯑꯣꯏꯌꯦ꯫ ꯑꯅꯧꯕ ꯃꯌꯥꯝ ꯑꯃꯁꯨ ꯀꯟꯁꯇ꯭ꯔꯛ ꯇꯧꯔꯤ꯫ ꯁꯣꯄꯤꯡ ꯃꯣꯜꯁꯨ ꯃꯈꯜ ꯃꯈꯜ ꯃꯌꯥꯝ ꯂꯩ ꯃꯣꯏ ꯁꯣꯝꯁꯦ꯫ ꯇꯥꯇꯥ ꯀꯦꯟꯁꯔ ꯍꯣꯁꯄꯤꯇꯥꯜ꯫ ꯁꯤꯗꯅ ꯀꯦꯟꯁꯔ, ꯃꯥꯅꯤ, ꯇꯥꯇꯥ ꯃꯦꯃꯣꯔꯤꯌꯦꯜ ꯂꯩꯍꯧꯔꯦ꯫ ꯕꯤꯜꯗꯤꯡ ꯃꯌꯥꯝꯁꯦ꯫ ꯎꯁꯤꯡꯁꯤꯁꯨ ꯂꯣꯏ ꯀꯪꯉꯦ꯫ ꯁꯤ ꯄꯤꯕ ꯑꯦꯗ꯭ꯔꯦꯁꯀꯤ ꯃꯇꯨꯡ ꯏꯟꯅꯗꯤ ꯌꯧꯔꯛꯑꯦ, ꯑꯗꯣ ꯁ꯭ꯋꯥꯏꯗ ꯀꯨꯝꯃꯒ ꯊꯤꯔꯒꯦ ꯀꯗꯥꯏꯗꯅꯣꯅ꯫ ꯐꯣꯟ ꯇꯧꯅ ꯍꯪꯅꯖꯔꯒꯦ꯫ ꯁ꯭ꯋꯥꯏꯗꯅꯦꯗꯤ ꯍꯥꯏ, ꯑꯗꯨ ꯌꯦꯡꯖꯔꯒꯦ ꯑꯀꯣꯏꯕꯁꯦ ꯀꯗꯥꯏꯋꯥꯏꯗꯅꯣꯅ꯫ ꯑꯗꯨꯝ ꯑꯣꯏꯗꯣꯏꯔꯥ ꯈꯪꯗꯦ, ꯍꯪꯉ ꯌꯦꯡꯉꯁꯤ꯫ ꯁꯤ ꯃꯅꯤꯡꯒꯤꯁꯤ ꯃꯥꯜꯂꯦ꯫ ꯁꯥꯏꯌꯦ꯫ ꯃꯌꯥꯡꯗꯤ ꯂꯩꯌꯦ꯫ ꯃꯥꯜꯂꯥ? ꯌꯧꯁꯟꯖꯔꯛꯑꯦ꯫ ꯑꯗꯨꯗꯤ ꯃꯌꯥꯝ ꯀꯩꯀꯩ ꯌꯥꯎꯕꯅꯣ, ꯌꯥꯎꯔꯤꯕ꯭ꯔꯥ ꯆꯥꯅꯕꯅꯣ ꯌꯦꯡꯃꯤꯟꯅꯔꯁꯦ꯫ ꯌꯧꯖꯔꯛꯑꯦ꯫ ꯃꯣꯏꯁꯤꯗ ꯄ꯭ꯔꯥꯏꯁ, ꯄꯣꯠꯈꯩ ꯂꯣꯏ ꯊꯦꯠꯂꯦ꯫ ꯃꯅꯨꯡꯁꯤꯗ ꯆꯪꯉ ꯍꯪꯖꯔꯒꯦ꯫ ꯁꯤꯁꯤꯗ ꯑꯩꯈꯣꯏ ꯃꯩꯇꯩꯒꯤ, ꯑꯩꯈꯣꯏ ꯀꯪꯂꯩꯄꯥꯛꯀꯤ ꯃꯌꯥꯝ ꯂꯩꯔꯦ꯫ ꯁꯧꯒ꯭ꯔꯤ, ꯌꯦꯟꯗꯦꯝ, ꯑꯗꯨꯒ ꯑꯇꯣꯞꯄ ꯇꯨꯅꯤꯡꯀꯣꯛꯀꯁꯨ ꯂꯩꯔꯦ꯫ ꯇꯨꯅꯤꯡꯀꯣꯛꯁꯦ ꯈꯤꯇꯪ ꯀꯪꯉꯕ꯭ꯔꯥ ꯀꯩꯅꯣ꯫ ꯁꯧꯒ꯭ꯔꯤꯁꯨ ꯃꯈꯜ ꯃꯈꯜ ꯂꯩꯔꯦ, ꯌꯦꯟꯗꯦꯝ꯫ ꯑꯗꯩ ꯑꯇꯣꯞꯄ ꯀꯩꯀꯩ ꯌꯥꯎꯒꯦꯗꯣ ꯃꯌꯥꯝ ꯌꯦꯡꯖꯔꯒꯦ, ꯑꯗꯨꯒ ꯂꯩꯖꯔꯒ ꯉꯥ ꯑꯀꯪꯕꯁꯨ ꯁꯤꯗ ꯂꯩꯔꯦ꯫ ꯌꯦꯟꯗꯦꯝ, ꯊꯣꯏꯗꯤꯡ, ꯇꯨꯅꯤꯡꯀꯣꯛ, ꯊꯥꯡꯖꯤꯡ, ꯁꯣꯏꯕꯨꯝ ꯌꯥꯎꯗꯦ꯫ ꯁꯣꯏꯕꯨꯝꯗꯤ ꯂꯩꯍꯧ꯫ ꯂꯩꯕ ꯂꯣꯏꯔ ꯊꯣꯛꯆꯔꯛꯑꯦ꯫ ꯑꯗꯨꯗꯤ ꯌꯨꯝꯗ ꯑꯃꯨꯛ ꯁꯦꯝꯃ ꯆꯥꯖꯔꯛꯑꯒꯦ꯫ ꯁꯤꯗ ꯂꯩꯖꯔꯦ ꯊꯣꯏꯗꯤꯡ, ꯌꯦꯟꯗꯦꯝ ꯂꯩꯖꯔꯦ, ꯑꯗꯨꯒ ꯍꯋꯥꯏꯖꯥꯔꯁꯤ ꯃꯌꯣꯝ ꯑꯅꯤ ꯑꯃꯒ ꯂꯧꯖꯔꯛꯑꯦ꯫ ꯑꯃꯁꯤꯅ ꯇꯨꯅꯤꯡꯀꯣꯛꯅꯤ, ꯑꯗꯨꯒ ꯑꯩꯅ ꯅꯍꯥꯟꯗꯩ ꯉꯥꯏꯔ ꯂꯩꯖꯕ ꯊꯥꯡꯖꯤꯡꯗꯨꯁꯨ ꯐꯪꯉꯦ꯫ ꯑꯗꯨ ꯕꯨꯔꯤꯁꯤ ꯑꯩꯈꯣꯏ ꯕꯨꯔꯤ ꯂꯩꯕꯒꯤ ꯉꯁꯥꯏ ꯍꯥꯏꯅꯈꯤꯕꯅꯤ, ꯀꯥꯎꯗꯅ ꯕꯨꯔꯤꯗꯤ ꯍꯥꯞꯄꯝꯗꯔꯦ꯫ ꯑꯗꯨꯅ ꯁꯤ ꯃꯌꯥꯝꯁꯦ ꯊꯣꯡꯉꯒ ꯑꯃꯨꯛ ꯆꯥꯖꯔꯛꯑꯒꯦ꯫ ꯌꯦꯟꯗꯦꯝꯅꯦ ꯍꯋꯥꯏ ꯑꯁꯥꯡꯕꯤ ꯇꯧꯔꯒ ꯁꯤꯡꯖꯨ ꯑꯃ ꯁꯨꯖꯔꯒꯦ꯫ ꯃꯇꯝ ꯀꯨꯏꯅ ꯌꯦꯟꯗꯦꯝꯁꯦ ꯆꯥꯕ ꯐꯪꯗꯕꯩ ꯃꯇꯨꯡꯗ ꯆꯥꯕ ꯐꯪꯗꯧꯕꯁꯦ ꯌꯥꯝ ꯍꯔꯥꯎꯋꯦ꯫ ꯁꯤꯗ ꯌꯦꯟꯗꯦꯝ, ꯍꯋꯥꯏ ꯑꯁꯥꯡꯕꯤ ꯌꯥꯎꯔꯦ, ꯑꯗꯨꯒ ꯁꯤꯗꯅ ꯁ꯭ꯄ꯭ꯔꯤꯡ ꯑꯣꯅꯤꯌꯟ ꯌꯥꯎꯔꯦ, ꯇꯤꯜꯍꯧ ꯌꯥꯎꯔꯦ꯫ ꯁꯤꯁꯦ ꯊꯣꯏꯗꯤꯡꯒ, ꯑꯩꯅ ꯂꯧꯖꯔꯛꯄ ꯊꯣꯏꯗꯤꯡꯗꯣ ꯑꯗꯨꯅꯦ꯫ ꯊꯣꯏꯗꯤꯡꯒ ꯑꯗꯩ ꯍꯋꯥꯏ ꯃꯪꯒꯟꯒ ꯇꯛꯈꯥꯏꯕ ꯂꯩꯔꯦ꯫ ꯁꯤꯗꯅ ꯉꯥꯔꯤꯒ ꯃꯣꯔꯣꯛ ꯑꯉꯥꯡꯕꯒ ꯂꯩꯔꯦ꯫ ꯇꯤꯟꯒ ꯆꯨꯝꯃꯦ꯫ ꯂꯣꯏꯔꯦ ꯑꯩꯒꯤ ꯁꯤꯡꯖꯨ꯫ ꯂꯩꯕꯥꯛ ꯍꯋꯥꯏꯒ ꯃꯥꯏꯔꯦꯟ ꯃꯔꯨꯒ ꯃꯥꯏꯔꯦꯟ ꯃꯀꯨꯒ ꯀꯥꯡꯍꯧ ꯑꯃ ꯇꯧꯖꯒꯦ꯫ ꯊꯥꯡꯖꯤꯡ ꯑꯃ ꯐꯖꯅ ꯃꯦꯠꯂꯒꯦ꯫ ꯊꯥꯡꯖꯤꯡꯁꯦ ꯂꯣ ꯂꯩꯔꯝꯃꯦ꯫ ꯃꯔꯨꯗꯤ ꯑꯗꯨꯝ ꯌꯥꯝ ꯀꯟꯅ ꯆꯥꯎꯕꯗꯤ ꯅꯠꯇꯦ, ꯑꯗꯣ ꯄꯤꯛꯇ꯭ꯔꯨ ꯄꯤꯛꯄꯁꯨ ꯑꯣꯏꯗꯦ꯫ ꯇꯞꯅ ꯂꯧꯊꯣꯛꯆꯔꯒꯦ꯫ ꯁꯤꯗ ꯂꯩꯖꯔꯦ ꯊꯥꯡꯖꯤꯡ꯫ ꯂꯣꯔꯃꯤꯅ ꯄꯨꯔꯥ ꯃꯄꯨꯝ ꯑꯣꯏꯅ ꯈꯣꯛꯄ ꯌꯥꯔꯦ꯫ ꯊꯥꯡꯖꯤꯡ꯫ ꯆꯥꯗꯕ ꯀꯨꯏꯔꯦ ꯊꯥꯡꯖꯤꯡꯁꯦ꯫ ꯃꯌꯥꯝ, ꯑꯩꯒꯤ ꯃꯤꯡ ꯁꯀꯤꯂꯥ ꯀꯧꯋꯦ꯫ ꯑꯗꯣ ꯉꯁꯤ ꯑꯩꯅ ꯆꯥꯖꯗꯣꯏꯁꯦ, ꯑꯩ ꯌꯥꯝ ꯍꯔꯥꯎꯋꯦ ꯉꯁꯤ꯫ ꯃꯅꯤꯄꯨꯔꯒꯤ ꯑꯩꯈꯣꯏ ꯀꯪꯂꯩꯄꯥꯛꯀꯤ ꯀꯨꯏꯔꯕ ꯆꯥꯕ ꯐꯪꯗꯕ ꯃꯌꯥꯝꯗꯣ ꯉꯁꯤꯗꯤ ꯆꯥꯕ ꯐꯪꯗꯧꯔꯦ꯫ ꯑꯩꯈꯣꯏꯒꯤ ꯏꯆꯟ ꯑꯃꯅ, ꯌꯥꯝꯅ ꯅꯨꯡꯁꯤꯕ ꯏꯆꯟ ꯍꯥꯏꯇꯥꯔꯦ, ꯁꯛꯄꯨꯗꯤ ꯎꯖꯗꯦ, ꯑꯗꯣ ꯑꯩꯈꯣꯏ ꯌꯨꯇ꯭ꯌꯨꯕꯇ ꯀꯃꯦꯟ ꯄꯤꯕꯤꯔꯛꯄꯗ ꯏꯆꯟ ꯃꯦꯅꯦꯀꯥ, CHIA Chongtham ꯑꯣꯏꯔꯝꯒꯗꯕ ꯃꯥꯜꯂꯦ꯫ ꯃꯥꯅ ꯍꯥꯏꯕꯤꯔꯛꯑꯦ, ꯁꯨꯃꯥꯏꯅ ꯇꯧꯗꯅ ꯀꯣꯜꯀꯇꯥ ꯅ꯭ꯌꯨ ꯇꯥꯎꯟꯗꯅ ꯃꯩꯇꯩꯒꯤ ꯃꯥꯏꯆꯧ ꯏꯟꯇꯔꯄ꯭ꯔꯥꯏꯖꯦꯁ ꯍꯥꯏꯔꯒ ꯑꯃ ꯂꯩꯕꯅꯦ, ꯑꯗꯨꯏꯗꯨꯗ ꯃꯩꯇꯩꯒꯤ ꯆꯤꯟꯖꯥꯛꯈꯩ ꯂꯣꯏ ꯐꯪꯕꯅꯦꯅ ꯄꯥꯎ ꯄꯤꯕꯤꯔꯛꯄꯗꯒꯤ ꯃꯥꯒꯤ ꯀꯃꯦꯟꯗꯣ ꯄꯥꯕꯒ ꯄꯥꯎ ꯐꯥꯎꯅꯖꯔꯒ ꯑꯩꯈꯣꯏ ꯃꯐꯝꯗꯨꯗ ꯆꯠꯆꯔꯨꯔꯦ꯫ ꯆꯠꯆꯔꯒ ꯑꯗꯨꯛꯀꯤ ꯃꯇꯤꯛ ꯍꯔꯥꯎꯃꯟꯗꯅꯀꯣ ꯑꯩ ꯅꯣꯛꯅꯤꯡꯉꯤꯕ ꯑꯃꯅ ꯂꯣꯏ ꯀꯥꯎꯔꯝꯃꯦ ꯄꯣꯠꯁꯨ꯫ ꯀꯩ ꯀꯩꯅꯣ ꯀꯥꯎꯔꯝꯕꯗ, ꯀꯩꯅꯣ, ꯁꯧꯒ꯭ꯔꯤ, ꯗꯗꯥꯁꯦ ꯁꯧꯒ꯭ꯔꯤ ꯌꯥꯝ ꯄꯥꯝꯖꯩꯌꯦꯕꯀꯣ, ꯁꯧꯒ꯭ꯔꯤ ꯊꯣꯡꯉ ꯆꯥꯁꯦ ꯀꯥꯏꯅ꯫ ꯑꯗꯒꯤ ꯏꯆꯟꯗꯨꯅ ꯁꯖꯦꯁ ꯇꯧꯕꯤ, "ꯁꯧꯒ꯭ꯔꯤꯒ ꯊꯣꯡꯉ ꯃꯌꯥꯝ ꯆꯥꯔꯛꯑꯣ" ꯀꯥꯏꯅ꯫ ꯁꯧꯒ꯭ꯔꯤ ꯀꯥꯎꯔꯝꯃꯦ, ꯑꯩ ꯕꯣꯔꯤ ꯂꯣꯏ ꯀꯥꯎꯔꯝꯃꯦ꯫ ꯑꯗꯣ ꯑꯩꯅ ꯂꯩꯖꯔꯛꯄꯁꯤꯗ ꯀꯥꯎꯔꯝꯗꯕ ꯃꯈꯩꯗꯨꯗ ꯑꯩ ꯆꯥꯖꯔꯛꯑꯒꯦ꯫ ꯁꯤꯗ ꯂꯩꯖꯔꯦ꯫ ꯁꯤꯗ ꯌꯦꯟꯗꯦꯝꯒ ꯍꯋꯥꯏ ꯑꯁꯥꯡꯕꯤꯒ, ꯍꯋꯥꯏ ꯑꯁꯥꯡꯕꯤꯁꯤꯕꯨꯗꯤ ꯁꯤꯗꯩꯅꯦ꯫ ꯌꯦꯟꯗꯦꯝꯒ ꯍꯋꯥꯏ ꯑꯁꯥꯡꯕꯤꯅꯦ, ꯑꯗꯒꯤ ꯇꯨꯅꯤꯡꯀꯣꯛ ꯂꯩꯔꯝꯃꯦ, ꯇꯨꯅꯤꯡꯀꯣꯛꯁꯨ ꯍꯥꯞꯆꯔꯦ꯫ ꯑꯗꯨꯒ ꯁꯤꯡꯖꯨ ꯑꯃ ꯁꯨꯖꯔꯦ ꯁꯤꯗ꯫ ꯃꯪꯒꯟ, ꯊꯣꯏꯗꯤꯡꯁꯨ ꯄꯨꯔꯛꯑꯦ, ꯑꯩ ꯀꯥꯎꯋꯦ, ꯊꯣꯏꯗꯤꯡꯁꯨ ꯂꯩꯔꯛꯑꯦ꯫ ꯑꯗꯨꯒ ꯍꯥꯞꯆꯕꯩ ꯁꯤꯗ ꯁꯤꯡꯖꯨ ꯑꯃ ꯂꯩꯖꯔꯦ꯫ ꯑꯗꯨꯒ ꯑꯩꯒꯤ ꯈ꯭ꯋꯥꯏꯗꯒꯤ ꯋꯥꯟ ꯑꯣꯐ my favourite ꯁꯤꯗ ꯂꯩꯖꯔꯦ, ꯊꯥꯡꯖꯤꯡ꯫ ꯊꯥꯡꯖꯤꯡꯁꯦ ꯑꯩ ꯆꯥꯅꯤꯡꯕ ꯀꯨꯏꯔꯕ, ꯑꯩꯅ ꯅꯍꯥꯟꯗꯩꯁꯨ ꯍꯥꯏꯕꯗꯣ ꯃꯃꯥꯡꯗ ꯐꯦꯁꯕꯨꯛꯇꯁꯨ, ꯊꯥꯡꯖꯤꯡ ꯎꯔꯒ ꯑꯩ ꯃꯊꯥ ꯁꯥꯏꯌꯦꯅ꯫ ꯑꯗꯨ ꯁꯤꯗ ꯂꯩꯖꯔꯦ꯫ ꯁꯤꯗꯅ ꯃꯥꯏꯔꯦꯟ ꯃꯀꯨꯒ ꯃꯔꯨꯒ ꯑꯗꯨꯒ ꯂꯩꯕꯥꯛ ꯍꯋꯥꯏꯒ ꯀꯪꯅ ꯉꯧꯕ ꯑꯃ ꯂꯩꯖꯔꯦ, ꯆꯝꯐꯨꯠ ꯂꯩꯖꯔꯦ, ꯃꯥꯏꯔꯦꯟꯒ ꯚꯦꯂꯦꯟꯗ꯭ꯔꯤꯒ, ꯑꯗꯨꯒ ꯁꯤꯗꯅ ꯉꯥ ꯊꯣꯡꯕ ꯂꯩꯖꯔꯦ꯫ ꯑꯗꯨꯗꯤ ꯃꯌꯥꯝ, ꯑꯩ ꯆꯥꯛ ꯂꯥꯝꯕꯅ ꯌꯥꯗ꯭ꯔꯦ, ꯑꯩ ꯆꯥꯔꯒ ꯀꯃꯥꯏꯅ ꯃꯍꯥꯎ ꯇꯧꯒꯦꯗꯣ ꯍꯥꯏꯖꯔꯛꯑꯒꯦ ꯃꯌꯥꯝ꯫ ꯑꯗꯨꯒ ꯑꯩꯕꯨ ꯁꯤꯗ ꯏꯆꯟ ꯑꯃꯅ ꯍꯥꯏꯕꯤꯔꯛꯄ, ꯁꯤꯗ ꯁꯨꯃꯥꯏꯅ ꯇꯧꯗꯅ ꯃꯩꯇꯩ ꯀꯪꯂꯩꯄꯥꯛꯀꯤ ꯆꯥꯅꯕꯈꯩ ꯂꯣꯏ ꯐꯪꯉꯦꯅ ꯍꯥꯏꯕꯤꯔꯛꯄꯩꯗꯃꯛꯇ ꯍꯟꯅ ꯍꯟꯅ ꯊꯥꯒꯠꯆꯔꯤ ꯃꯦꯅꯦꯀꯥꯕꯨꯁꯨ꯫ ꯀꯩꯅꯣ, ꯇꯦꯟꯁꯦ ꯁꯨꯔ ꯃꯥꯜꯂꯦꯀꯣ? ꯁꯨꯔꯦ꯫ ꯐꯖꯅ ꯍꯥꯎꯔꯦ꯫ ꯏꯇꯣꯟꯗ ꯊꯥꯒꯠꯂꯒ ꯀꯥꯆꯤꯟ ꯀꯣꯌꯥ ꯌꯧꯔꯦ ꯑꯗꯨꯝ꯫ ꯊꯥꯡꯖꯤꯡ ꯃꯅꯝ ꯇꯥꯕꯁꯤꯗ ꯊꯋꯥꯏꯁꯦ ꯅꯨꯡꯉꯥꯏꯕꯅ ꯂꯣꯏ ꯀꯥꯎꯔꯝꯃꯤꯅꯦ ꯋꯥꯅꯤ ꯁꯧꯒ꯭ꯔꯤꯒ꯫ ꯑꯩꯗꯤ ꯊꯥꯡꯖꯤꯡ ꯎꯕꯗꯨꯗ ꯍꯛꯆꯥꯡꯁꯦ ꯍꯋꯥꯏꯖꯥꯔꯁꯨ ꯂꯩꯖꯔꯛꯑꯦ꯫ ꯍꯋꯥꯏꯖꯥꯔꯗꯨꯗꯤ ꯑꯩꯅ ꯃꯊꯦꯜ ꯌꯥꯝꯃꯜꯂꯦꯅ ꯆꯥꯐꯝ ꯈꯪꯉꯔꯣꯏꯅ ꯍꯋꯥꯏꯖꯥꯔꯗꯨꯗꯤ ꯃꯊꯪꯒꯤꯗ ꯑꯣꯏꯅ ꯆꯥꯖꯔꯛꯑꯒꯦ꯫ ꯑꯩꯈꯣꯏ ꯏꯕꯦꯝꯒ ꯂꯩꯔꯗꯤ ꯅꯨꯡꯉꯥꯏꯗꯧꯅꯤ ꯏꯇꯣꯝ ꯆꯥꯕꯁꯦ꯫ ꯕꯦꯂꯦꯟꯗ꯭ꯔꯤ ꯉꯥꯟꯕꯁꯦ ꯑꯩꯗꯤ ꯌꯥꯝ ꯄꯥꯝꯖꯩ꯫ ꯃꯣꯏ ꯕꯦꯂꯦꯟꯗ꯭ꯔꯤꯁꯦ ꯌꯥꯝ ꯐ꯭ꯔꯦꯁ ꯑꯣꯏꯌꯦꯕ, ꯑꯗꯨ ꯊꯨꯝꯇꯛ ꯇꯧꯕ ꯑꯃ ꯌꯥꯎꯋꯦ꯫ ꯁꯤꯡꯖꯨꯁꯦ ꯑꯃꯨꯛ ꯇꯦꯁ ꯇꯧꯔꯒꯦ꯫ ꯁꯤꯡꯖꯨꯁꯦ ꯊꯣꯏꯗꯤꯡ, ꯅꯍꯥꯟ ꯃꯐꯝꯗꯨꯗꯩ ꯄꯨꯖꯔꯛꯄ ꯊꯣꯏꯗꯤꯡꯗꯨꯅꯦ, ꯑꯗꯒꯤ ꯑꯩꯅ ꯃꯪꯒꯟꯒ ꯉꯥꯔꯤ ꯂꯣꯏ ꯁꯨꯔꯒ ꯍꯥꯞꯆꯔꯒ ꯇꯧꯖꯕ꯫ ꯃꯩꯇꯩꯒꯤꯗꯤ ꯃꯣꯔꯣꯛ ꯃꯦꯠꯄ ꯁꯤꯡꯖꯨ, ꯁꯤꯗ ꯇꯨꯅꯤꯡꯈꯣꯛꯀꯨꯝꯕ ꯌꯥꯎꯔꯒꯗꯤ ꯃꯍꯥꯎꯗꯣ ꯐꯖꯅ ꯂꯩꯗꯅ꯫ ꯃꯌꯥꯡꯇꯣꯟꯗꯤ ꯂꯩꯔꯝꯗ꯭ꯔꯦ, ꯂꯣꯏꯊꯣꯛꯈ꯭ꯔꯦꯅ꯫ ꯎ ꯃꯣꯔꯣꯛꯁꯨ ꯆꯥꯅꯤꯡꯕ ꯀꯨꯏꯔꯕꯅꯤ, ꯎ ꯃꯣꯔꯣꯛꯁꯨ ꯂꯣꯏꯈ꯭ꯔꯦꯅ ꯂꯩꯔꯝꯗ꯭ꯔꯦ꯫ ꯃꯊꯪ ꯑꯃꯨꯛꯇꯗꯤ ꯁꯪꯉ ꯂꯩꯔꯨꯔꯒꯦ꯫ ꯑꯩꯈꯣꯏꯒꯤ ꯃꯥꯏꯆꯧ ꯏꯟꯇꯔꯄ꯭ꯔꯥꯏꯖꯦꯁꯀꯤ ꯇꯥꯃꯣꯕꯨꯁꯨ ꯊꯥꯒꯠꯆꯔꯤ꯫ ꯍꯥꯏꯗꯤ ꯑꯩꯈꯣꯏ ꯂꯥꯞꯅ ꯂꯩꯕ ꯑꯩꯈꯣꯏ ꯆꯥꯕ ꯊꯛꯄ ꯌꯨꯝꯂꯣꯝꯒꯤ ꯐꯪꯗꯕꯁꯦ ꯇꯥꯃꯣꯅ ꯁꯤꯜꯂꯒ ꯇꯧꯔꯒ ꯐꯪꯍꯟꯕꯤꯕꯒꯤꯗꯃꯛꯇꯁꯨ ꯊꯥꯒꯠꯆꯔꯤ꯫ ꯊꯥꯡꯖꯤꯡꯁꯦ, ꯑꯁ, ꯑꯩꯗꯤ ꯍꯥꯟꯅꯗꯩ ꯊꯥꯡꯖꯤꯡ ꯌꯥꯝ ꯄꯥꯝꯕꯅꯤꯅ ꯌꯨꯝꯗ ꯑꯆꯥꯄꯣꯠ ꯇꯧ ꯆꯥꯏꯌꯦ ꯑꯩꯗꯤ ꯊꯥꯡꯖꯤꯡꯁꯦ꯫ ꯊꯥꯡꯖꯤꯡ ꯑꯔꯣꯗꯕ ꯑꯆꯧ ꯑꯆꯧꯕꯗꯣ, ꯃꯔꯨ ꯑꯄꯧ ꯑꯄꯧꯕ ꯈꯜꯂꯒ꯫ ꯑꯉꯥꯡꯈꯩꯅ "ꯀꯩꯅꯣ ꯊꯥꯡꯖꯤꯡꯁꯤꯕꯣ ꯑꯆꯥꯄꯣꯠ ꯑꯣꯏꯅ ꯆꯥꯏꯁꯤꯕꯣꯅ"꯫ ꯀꯅꯥꯅꯣ ꯍꯥꯏ? ꯑꯩꯈꯣꯏ ꯏꯅꯝꯃꯩ ꯃꯆꯥ꯫ ꯅꯍꯥꯟꯁꯨ ꯍꯥꯏꯔꯝꯃꯤꯗꯨꯗꯤ ꯗꯗꯥꯗ꯫ ꯈꯪꯗ꯭ꯔꯕꯣ? ꯕꯦꯅꯁ꯫ ꯑꯆꯝꯕꯩꯅꯣ ꯃꯣꯔꯣꯛ ꯑꯃꯗꯤ ꯆꯥꯏ꯫ ꯊꯥꯡꯖꯤꯡ ꯃꯦꯠꯄꯁꯤꯗꯤ ꯑꯣꯏꯔꯝꯗꯧ ꯃꯥꯜꯂꯦ꯫ ꯃꯣꯔꯣꯛ ꯆꯥꯏꯗꯣ ꯁꯤꯡꯖꯨꯗꯒꯤ꯫ ꯍꯥ? ꯁꯤꯡꯖꯨꯗꯒꯤꯅꯤ꯫ ꯑꯣ꯫ ꯍꯥ? ꯁꯤꯗ ꯁꯤꯡꯖꯨ ꯈꯤꯇꯪ ꯍꯥꯞꯄꯤꯌꯨ꯫ ꯁꯤꯡꯖꯨ꯫ ꯃꯌꯥꯝ ꯑꯩ ꯆꯥꯔꯤꯉꯩꯗ꯫ ꯁꯥ ꯌꯥꯏꯅꯦ꯫ ꯌꯥꯕ꯭ꯔꯣ? ꯁꯥꯔꯁꯨ ꯍꯥꯎꯋꯦ꯫ ꯌꯦꯟꯗꯦꯝ ꯁꯤꯡꯖꯨꯁꯦ ꯑꯩꯈꯣꯏ ꯌꯨꯝꯗꯗꯤ ꯌꯦꯟꯗꯦꯝꯁꯦ ꯐꯖꯅ ꯍꯧꯋꯦ꯫ ꯊꯥꯏꯅ ꯂꯩꯁꯥꯔꯤꯉꯩꯗ ꯌꯦꯟꯗꯦꯝꯁꯦ ꯃꯌꯥꯝ ꯃꯌꯥꯝ ꯁꯨꯔꯦ ꯏꯃꯥꯟꯅꯕꯤ ꯃꯌꯥꯝꯒ꯫ ꯌꯥꯡꯀꯣꯛ, ꯌꯥꯡꯀꯣꯛ ꯍꯥꯏꯕ ꯅꯠꯇ꯭ꯔꯣ, ꯆꯦꯡꯈꯩꯅ ꯍꯥꯏꯕꯗꯣ? ꯌꯥꯡꯀꯣꯛ, ꯌꯥꯡꯀꯣꯛꯇꯒ ꯁꯨꯕꯤꯅꯦ꯫ ꯃꯌꯥꯝ ꯇꯧꯔꯒ ꯅꯨꯡꯊꯤꯟꯁꯤꯗ ꯅꯨꯡꯁꯥ ꯁꯥꯒꯠꯂꯀꯥꯟꯁꯤꯗ ꯅꯤꯡꯁꯤꯡꯉꯛꯑꯦ ꯃꯇꯝꯗꯣ꯫ ꯍꯧꯖꯤꯛꯇꯤ ꯃꯥꯏ ꯃꯥꯏ ꯃꯇꯝ ꯌꯧꯔꯕꯅꯤꯅ ꯃꯌꯨꯝ ꯃꯀꯩ ꯂꯣꯏ ꯄꯥꯟꯅꯈ꯭ꯔꯦ꯫ ꯅꯣꯡ ꯐꯥꯗꯣꯛ ꯊꯦꯡꯅꯕ ꯅꯠꯇꯅ ꯌꯥꯝ ꯇꯣꯏꯅ ꯄꯨꯟꯕꯁꯨ ꯐꯪꯗ꯭ꯔꯦ꯫ ꯃꯌꯥꯝ ꯆꯥꯕꯁꯨ ꯑꯩ ꯐꯖꯅ ꯆꯥꯖꯔꯦ꯫ ꯇꯞ ꯇꯞꯅ ꯑꯩ ꯂꯣꯏꯁꯤꯟꯖꯍꯧꯔꯒꯦ ꯃꯈꯥ ꯇꯥꯅ꯫ ꯉꯁꯤꯒꯤꯁꯤꯗꯤ ꯃꯇꯥꯡ ꯁ꯭ꯋꯥꯏꯗ ꯀꯥꯏꯅꯔꯁꯤ꯫ ꯃꯊꯪꯒꯤ ꯚꯤꯗꯤꯑꯣꯗ ꯑꯃꯨꯛ ꯊꯦꯡꯅꯔꯁꯤ꯫ ꯃꯌꯥꯝ ꯁꯖꯦꯁ ꯑꯗꯨꯝ ꯇꯧꯕꯤꯔꯛꯑꯣ, ꯀꯩꯀꯩ ꯆꯥꯔꯛꯑꯣ ꯍꯥꯏꯕ꯫ ꯑꯔꯣꯏꯕ ꯑꯣꯏꯅ ꯃꯦꯅꯀꯥꯕꯨ ꯑꯃꯨꯛꯀꯁꯨ ꯊꯥꯒꯠꯆꯔꯤ꯫ ꯃꯦꯅꯀꯥꯒꯤ ꯃꯄꯥꯟꯗꯩ ꯑꯩ ꯁꯤ ꯆꯥꯕ ꯐꯪꯉꯦ, ꯊꯥꯡꯖꯤꯡ꯫ ꯕꯥꯏ꯫